Fileto. Ảo á, ꯌꯨꯝ ꯄꯥꯜꯂꯀꯥꯟꯗ ꯑꯩꯈꯣꯏ ꯅꯨꯄꯥꯅ ꯊꯣꯡꯕ ꯈꯣꯠꯄꯗ ꯁꯨꯝ ꯄꯥꯛꯇꯤ ꯆꯥꯔꯝꯗꯦꯕ. ꯑꯗ ꯍꯥꯎꯕꯅꯤ ꯆꯥꯎꯅꯦ, ꯃꯆꯦ ꯑꯃ ꯆꯥꯎꯅꯦ, ꯃꯆꯦ ꯑꯃ ꯆꯥꯎꯅꯦꯅ ꯃꯆꯦ ꯑꯃ ꯆꯥꯕ. ꯑꯗꯩ ꯈꯔ ꯈꯔ ꯆꯥꯈꯤꯕꯗꯨꯅ ꯍꯧꯖꯤꯛꯇꯤ ꯆꯥꯔꯦ. ꯑꯗꯣ ꯌꯨꯝꯒꯤ ꯃꯤꯁꯤꯡꯅ ꯎꯔꯗꯤ ꯉꯛꯇꯣꯏꯅꯤ. ꯍꯥꯏ ꯃꯌꯥꯝ, ꯃꯌꯥꯝꯕꯨ ꯑꯩ ꯏꯆꯦꯗ ꯇꯔꯥꯝ ꯅꯣꯛꯆꯔꯤ. ꯑꯗꯣ ꯉꯁꯤꯒꯤ ꯃꯊꯦꯜꯁꯤꯗꯤ ꯄꯣꯛ ꯊꯣꯡꯕ ꯂꯩꯔꯦ. ꯄꯣꯛ ꯊꯣꯡꯕ ꯆꯥꯕꯤꯔꯣꯅ ꯍꯥꯏꯕꯅꯦ ꯑꯗꯣ ꯃꯃꯤꯡꯗꯨꯗꯤ ꯑꯩ ꯀꯥꯎꯊꯣꯛꯈ꯭ꯔꯦ. ꯑꯗꯣ ꯄꯣꯛ ꯊꯣꯡꯕꯁꯤꯗ ꯂꯩꯖꯔꯦ. ꯀꯥꯡꯁꯣꯏ ꯑꯃ ꯊꯣꯡꯉꯦ. ꯑꯗꯨꯗꯤ ꯍꯧꯅꯕ ꯇꯧꯔꯁꯤꯀꯣ ꯃꯌꯥꯝ. ꯈꯨꯠꯁꯤ ꯉꯁꯥꯏꯕꯨꯗꯤ ꯍꯥꯝꯈ꯭ꯔꯕꯅꯤ. ꯌꯥꯝꯗꯤ ꯌꯥꯝ ꯌꯥꯝꯃꯦ, ꯄꯣꯛꯁꯤ ꯆꯥꯕ ꯉꯝꯗꯣꯏꯔꯥ ꯈꯪꯗꯦ. ꯆꯥꯛꯁꯤꯁꯨ ꯏꯪꯉꯦ. ꯑꯗꯨꯗꯤ ꯍꯧꯅꯕ ꯇꯧꯔꯒꯦꯀꯣ ꯃꯌꯥꯝ. ꯉꯁꯤꯗꯤ ꯏꯇꯣꯝꯇ ꯆꯥꯔꯦ. ꯆꯥꯃꯤꯟꯅꯅꯕ ꯃꯤ ꯂꯩꯇ꯭ꯔꯦ. ꯍꯧꯔꯒꯦꯀꯣ. ꯑꯆꯝꯕꯗ ꯈꯔ ꯍꯥꯟꯅ ꯇꯧꯈꯤ. ꯍꯣꯔꯦ. Fileto. Ảo á. Ảo á.
ꯑꯣꯛ ꯊꯣꯡꯕꯁꯦ ꯍꯥꯟꯅꯗꯤ ꯌꯨꯝꯗ ꯂꯩꯁꯥꯔꯤꯀꯥꯟꯗꯗꯤ ꯑꯩꯈꯣꯏꯒꯤ ꯂꯝꯗꯨꯒꯤ ꯑꯣꯏꯅ ꯑꯣꯛ ꯊꯣꯡꯕ ꯆꯥꯕ ꯌꯥꯗꯦꯕ ꯑꯗ ꯆꯥꯁꯨ ꯆꯥꯔꯛꯇꯦ ꯃꯍꯥꯎꯁꯨ ꯈꯪꯉꯛꯇꯦ ꯑꯗꯨ ꯌꯨꯝ ꯄꯥꯜꯂꯀꯥꯟꯗ ꯑꯩꯈꯣꯏ ꯅꯨꯄꯥꯅ ꯊꯣꯡꯕ ꯈꯣꯠꯄꯗ ꯁꯨꯝ ꯄꯥꯛꯇꯤ ꯆꯥꯔꯝꯗꯦꯕ ꯑꯗ ꯍꯥꯎꯕꯅꯤ ꯆꯥꯎꯅꯦ ꯃꯆꯦ ꯑꯃ ꯆꯥꯎꯅꯦ ꯃꯆꯦ ꯑꯃ ꯆꯥꯎꯅꯦꯅ ꯃꯆꯦ ꯑꯃ ꯆꯥꯕ ꯑꯗꯩ ꯈꯔ ꯈꯔ ꯆꯥꯈꯤꯕꯗꯨꯅ ꯍꯧꯖꯤꯛꯇꯤ ꯆꯥꯔꯦ ꯑꯗꯣ ꯌꯨꯝꯒꯤ ꯃꯤꯁꯤꯡꯅ ꯎꯔꯗꯤ ꯉꯛꯇꯣꯏꯅꯤ ꯍꯧꯖꯤꯛ ꯂꯣꯏꯕꯨꯗꯤ ꯆꯥꯅꯔꯦꯗ ꯑꯗ ꯑꯩꯈꯣꯏꯒꯤ ꯌꯨꯝꯗ ꯑꯩꯈꯣꯏ ꯂꯝꯗꯨꯗ ꯄꯣꯠꯁꯦ ꯄꯨꯁꯜꯂꯒ ꯊꯣꯡꯕ ꯌꯥꯗꯦꯕ ꯑꯩꯈꯣꯏꯒꯤ ꯈꯨꯟꯒꯤ ꯎꯃꯪ ꯂꯥꯏ ꯍꯥꯏꯇꯥꯔꯦ ꯈꯨꯟꯒꯤ ꯏꯁꯣꯔꯗꯨꯒ ꯑꯣꯛꯁꯤꯒ ꯌꯥꯅꯗꯦ ꯍꯥꯏꯌꯦ ꯑꯗꯨꯒꯤ ꯀꯅꯥꯝꯇ ꯆꯥꯟꯅꯗꯦ ꯍꯣꯏ ꯃꯤꯒꯤ ꯂꯝꯗ ꯆꯠꯂꯒ ꯆꯥꯕꯕꯨꯗꯤ ꯌꯥꯕ ꯑꯗꯨꯒ ꯃꯥꯏ ꯃꯥꯏ ꯏꯃꯨꯡꯗ ꯄꯨꯁꯜꯂꯒ ꯊꯣꯡ ꯊꯥꯛꯄ ꯇꯧꯕꯗꯨꯗꯤ ꯆꯥꯟꯅꯗꯦꯕ ꯑꯗꯨꯗꯨꯒꯤ ꯍꯧꯖꯤꯛꯇꯤ ꯌꯨꯝ ꯄꯥꯜꯂꯕꯅꯤꯅ ꯆꯥꯔꯦ ꯄꯥꯛꯅꯒꯗꯤ ꯆꯥꯔꯝꯄꯣꯠꯇꯦꯗ ꯊꯕꯤ ꯌꯥꯝ ꯍꯥꯎꯋꯦ ꯑꯩꯈꯣꯏ ꯐꯥꯔꯝꯗ ꯄꯥꯟꯕꯩ ꯍꯥꯏꯗꯤ ꯄꯣꯛꯁꯦ ꯆꯥꯗꯕ ꯃꯤꯅꯗꯤ ꯌꯥꯝ ꯍꯪꯒꯣꯏꯕꯅꯦꯕ ꯑꯍꯥꯟꯕꯗ ꯑꯩꯁꯨ ꯇꯧꯔꯝꯃꯦꯕ ꯑꯩꯈꯣꯏ ꯅꯨꯄꯥꯅ ꯊꯣꯡꯕ ꯀꯥꯟꯗ ꯍꯩꯅꯗꯦꯅ ꯆꯥꯔꯝꯄꯣꯠꯇꯦ ꯑꯗ ꯃꯥꯅ ꯍꯥꯎꯕꯅꯤꯅꯦ ꯃꯆꯦ ꯑꯃ ꯆꯥꯎꯅꯦ ꯍꯥꯎꯕꯅꯤꯅꯦꯅ ꯇꯧꯔꯒ ꯃꯆꯦꯠ ꯃꯆꯦꯠ ꯆꯥꯕꯗꯒꯤ ꯍꯧꯖꯤꯛꯇꯤ ꯃꯄꯨꯝ ꯆꯥꯔꯦꯅ ꯑꯗꯨꯕꯨ ꯌꯥꯝ ꯇꯣꯏꯅꯗꯤ ꯆꯥꯗꯦ ꯑꯇꯩ ꯑꯇꯩꯗꯤ ꯆꯥꯔꯁꯨ ꯌꯥꯝ ꯇꯣꯏꯅꯗꯤ ꯆꯥꯗꯦ ꯄꯣꯛꯁꯦ ꯎꯝ
ꯑꯍꯥꯟꯕ ꯆꯥꯕꯗ ꯃꯁꯜꯗꯣ ꯍꯥꯟꯅ ꯆꯥꯏꯕ ꯀꯦꯞꯁꯨꯜꯁꯤꯗꯤ ꯆꯥꯕ ꯁꯨꯡꯉꯝ ꯉꯝꯃꯝꯗꯦ. ꯍꯧꯖꯤꯛꯇꯤ ꯉꯝꯃꯦ. ꯊꯥꯎꯁꯨ ꯊꯝꯈ꯭ꯔꯣ. ꯃꯌꯥꯝ ꯑꯗꯨꯗꯤ ꯆꯥꯕꯁꯨ ꯂꯣꯏꯔꯦ. ꯑꯗꯨꯗꯤ ꯃꯌꯥꯝ ꯂꯣꯏꯁꯟꯅꯕ ꯇꯧꯔꯒꯦ. ꯚꯤꯗꯤꯑꯣꯁꯦ ꯏꯇꯣꯝꯇꯁꯨ ꯅꯝꯕ ꯑꯣꯏꯕꯅꯤꯅ ꯀꯩ ꯍꯥꯏꯗꯣꯏꯅꯣ ꯈꯪꯗꯦ. ꯑꯗꯨꯅ ꯃꯌꯥꯝ ꯁꯞꯄꯣꯔꯠ ꯇꯧꯕꯤꯔꯝꯃꯣ. ꯏꯇꯣꯝꯇ ꯆꯥꯔꯒꯗꯤ ꯋꯥꯁꯦ ꯏꯇꯣꯝꯇ ꯉꯥꯡꯕꯁꯦ ꯉꯥꯡꯐꯝ ꯈꯪꯗꯦꯕ. ꯃꯤ ꯑꯅꯤ ꯆꯥꯔꯒꯗꯤ ꯋꯥꯔꯤ ꯁꯥꯟꯅꯕꯗꯣ ꯅꯨꯡꯉꯥꯏꯗꯅ. ꯑꯗ ꯏꯇꯣꯝ ꯆꯥꯔꯕꯅꯤꯅ ꯑꯗꯨꯝ ꯏꯇꯣꯝꯇ ꯑꯗꯨꯝ ꯂꯣꯏ ꯆꯥꯁꯟꯈꯔꯦ. ꯑꯗꯨꯗꯤ ꯉꯁꯤꯒꯤ ꯑꯣꯏꯅꯗꯤ ꯃꯇꯥꯡꯁꯤ ꯂꯣꯏꯁꯜꯂꯒꯦ. ꯑꯅꯧꯕ ꯑꯩꯒꯤ ꯚꯤꯗꯤꯑꯣꯁꯦ ꯌꯦꯡꯕꯤꯕ ꯇꯥꯔꯒꯗꯤ ꯁꯕꯁꯀ꯭ꯔꯥꯏꯕ ꯇꯧꯕꯤꯔꯝꯃꯣ, ꯂꯥꯏꯛ ꯇꯧꯕꯤꯔꯝꯃꯣ, ꯁꯤꯌꯥꯔ ꯇꯧꯕꯤꯔꯝꯃꯣ. ꯑꯗꯨꯗꯤ ꯃꯌꯥꯝ ꯂꯣꯏꯔꯒꯦꯀꯣ.